ꯕꯤꯁꯅꯨꯄꯨꯔ ꯗꯤꯁꯇ꯭ꯔꯤꯛꯀꯤ ꯅꯝꯕꯣꯜ ꯄꯨꯂꯤꯁ ꯁ꯭ꯇꯦꯁꯟꯒꯤ ꯃꯅꯨꯡ ꯆꯟꯕ ꯂꯩꯃꯔꯥꯝ ꯆꯪꯐꯝꯒꯤ ꯂꯧꯀꯣꯜ ꯑꯃꯗꯒꯤ ꯊꯥ ꯑꯁꯤꯒꯤ ꯇꯥꯡ 23ꯗ ꯑꯁꯤꯕ ꯍꯛꯆꯥꯡ ꯑꯣꯏꯅ ꯐꯪꯈꯤꯕ ꯂꯥꯏꯃꯌꯨꯝ ꯗꯦꯕꯗꯠꯇꯒꯤ ꯃꯤꯁꯤꯒꯤ ꯑꯁꯦꯡꯕ ꯂꯪꯂꯥ ꯂꯪꯖꯤꯜ ꯄꯨꯊꯣꯛꯇꯨꯅ ꯃꯔꯥꯜ ꯂꯩꯕꯁꯤꯡꯕꯨ ꯆꯩꯔꯥꯛ ꯄꯤꯌꯨ ꯍꯥꯏꯗꯨꯅ ꯉꯁꯤ ꯋꯥꯏꯈꯣꯡ ꯕꯖꯥꯔꯗ ꯋꯥꯀꯠ ꯃꯤꯐꯝ ꯐꯝꯗꯨꯅ ꯈꯣꯡꯖꯪ ꯆꯪꯁꯤꯟꯈ꯭ꯔꯦ꯫ ꯋꯥꯏꯈꯣꯡ ꯑꯄꯨꯟꯕ ꯃꯩꯔꯥ ꯄꯥꯏꯕꯤ ꯑꯃꯗꯤ ꯀ꯭ꯂꯕꯁꯤꯡꯅ ꯄꯨꯟꯅ ꯁꯤꯟꯗꯨꯅ ꯄꯥꯡꯊꯣꯛꯈꯤꯕ ꯉꯁꯤꯒꯤ ꯋꯥꯀꯠ ꯃꯤꯐꯝ ꯑꯗꯨꯗ ꯋꯥꯏꯈꯣꯡ ꯀꯩꯊꯦꯜ ꯊꯣꯡ ꯂꯣꯟꯅꯈꯤ꯫ ꯈꯣꯡꯖꯪ ꯑꯗꯨꯒ ꯃꯔꯤ ꯂꯩꯅꯅ ꯑꯁꯦꯝ ꯆꯥꯎꯕ ꯀꯧꯕꯤ ꯃꯩꯔꯥ ꯄꯥꯏꯕꯤ ꯂꯨꯆꯤꯡꯕꯤ ꯑꯃꯅ ꯐꯣꯡꯗꯣꯛꯄꯗ, ꯑꯔꯥꯝꯕꯥꯏ ꯇꯦꯡꯒꯣꯜ ꯌꯨꯅꯤꯠ 9ꯒꯤ ꯇꯦꯡꯒꯣꯜꯂꯣꯏꯁꯨ ꯑꯣꯏꯔꯤꯕ ꯂꯥꯏꯃꯌꯨꯝ ꯗꯦꯕꯗꯠꯇ ꯑꯁꯤ ꯊꯥ ꯑꯁꯤꯒꯤ 22ꯗꯒꯤ ꯃꯌꯨꯝꯗꯒꯤ ꯊꯣꯛꯈꯤꯕꯅꯤ꯫ ꯑꯗꯨꯕꯨ ꯅꯣꯡꯉꯥꯜꯂꯛꯄꯗ ꯄꯨꯂꯤꯁꯀꯤ ꯃꯥꯏꯀꯩꯗꯒꯤ ꯂꯩꯃꯔꯥꯝ ꯆꯪꯐꯝꯒꯤ ꯂꯧꯀꯣꯜ ꯑꯃꯗ ꯃꯍꯥꯛꯀꯤ ꯑꯁꯤꯕ ꯍꯛꯆꯥꯡ ꯇꯥꯗꯨꯅ ꯂꯩꯔꯦ ꯍꯥꯏꯗꯨꯅ ꯄꯥꯎ ꯄꯤꯔꯛꯈꯤꯕꯅꯤ ꯍꯥꯏꯔꯗꯨꯅ, ꯃꯍꯥꯛꯀꯤ ꯃꯤꯁꯤ ꯑꯁꯤ ꯀꯅꯥꯒꯨꯝꯕ ꯈꯔꯅ ꯍꯥꯠꯂꯒ ꯍꯨꯟꯗꯣꯛꯂꯝꯕꯅꯤ ꯍꯥꯏꯕꯒꯤ ꯆꯤꯡꯅꯕ ꯂꯩ ꯍꯥꯏꯈꯤ꯫ ꯂꯩꯉꯥꯛꯀꯤ ꯃꯔꯤ ꯂꯩꯅꯕꯁꯤꯡꯅ ꯑꯊꯨꯕ ꯃꯇꯝꯗ ꯃꯤꯍꯥꯠ ꯑꯁꯤꯗ ꯆꯦꯟꯅꯕ ꯃꯤꯑꯣꯏꯁꯤꯡ ꯐꯥꯗꯨꯅ ꯂꯣꯒꯤ ꯆꯩꯔꯥꯛ ꯄꯤꯒꯗꯕꯅꯤ꯫ ꯀꯔꯤꯒꯨꯝꯕ ꯂꯩꯀꯥꯏ ꯃꯤꯌꯥꯝꯅ ꯇꯥꯜꯂꯤꯕ ꯗꯤꯃꯥꯟ ꯑꯁꯤ ꯊꯕꯛ ꯑꯣꯏꯅ ꯑꯣꯟꯊꯣꯛꯇꯕ ꯇꯥꯔꯕꯗꯤ ꯇꯣꯉꯥꯟ ꯇꯣꯉꯥꯟꯕ ꯈꯣꯡꯖꯪ ꯀꯌꯥ ꯆꯪꯁꯤꯟꯅꯕ ꯁꯦꯝ ꯁꯥꯔꯦ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯗꯦꯕꯗꯠꯇ ꯍꯥꯏꯔꯤꯕ ꯃꯤꯁꯦ, ꯃꯍꯥꯛꯁꯦ ꯇꯥꯡ 22ꯗ ꯌꯨꯝꯗ ꯂꯩꯔꯝꯕꯗꯒꯤ ꯇꯥꯡ 22ꯁꯤꯗ ꯊꯣꯛꯈꯤꯕꯅꯦ꯫ ꯇꯥꯡ 22ꯗ ꯊꯣꯛꯈ꯭ꯔꯒ ꯇꯥꯡ 23ꯒꯤ ꯑꯌꯨꯛꯁꯤꯗ ꯃꯥꯁꯤ ꯂꯩꯃꯔꯥꯝꯗ ꯂꯩꯇ꯭ꯔꯦ ꯍꯥꯏꯕꯒꯤ ꯄꯥꯎ ꯇꯥꯏ꯫ ꯑꯗꯨꯅ ꯃꯥꯁꯤ ꯃꯥ ꯀꯔꯤ ꯃꯔꯥꯟꯒꯤꯗꯃꯛꯇ ꯃꯥꯕꯨ ꯍꯥꯠꯄꯤꯔꯤꯕꯅꯣ, ꯃꯃꯥ ꯃꯄꯥꯗ ꯃꯥꯒꯤ ꯃꯔꯥꯟꯗꯣ ꯈꯪꯍꯜꯂꯦ ꯍꯥꯏꯔꯒ ꯃꯇꯨꯡ ꯇꯥꯕꯗ ꯋꯥꯔꯣꯛ ꯋꯥꯇꯦꯝꯗꯅ ꯇꯧꯒꯗꯕꯗꯨ ꯀꯅꯥꯅ ꯀꯔꯤꯒꯤꯗꯃꯛꯇ ꯍꯥꯠꯄꯤꯔꯤꯕꯅꯣ? ꯑꯁꯤꯒꯨꯝꯕ ꯃꯤꯍꯥꯠꯁꯦ ꯌꯥꯅꯤꯡꯗꯦ꯫ ꯑꯗꯒꯤꯗꯤ ꯃꯔꯤ ꯂꯩꯅꯕ ꯁꯔꯀꯥꯔꯒꯤ ꯃꯤꯠꯌꯦꯡ ꯆꯪꯕꯤꯗꯨꯅ ꯃꯤꯍꯥꯠꯄꯁꯤꯡꯗꯨꯁꯨ ꯃꯥꯕꯨ ꯍꯥꯠꯄꯤꯔꯤꯕꯁꯤ ꯀꯔꯤ ꯃꯔꯥꯟꯒꯤꯗꯃꯛꯅꯣ ꯍꯥꯏꯕꯗꯨꯁꯨ ꯃꯌꯥꯝ ꯈꯪꯅ ꯁꯦꯡꯗꯣꯛꯄꯤꯔꯛꯑꯣ꯫ ꯁꯔꯀꯥꯔꯒꯤ ꯃꯥꯏꯀꯩꯗꯒꯤꯁꯨ ꯑꯊꯨꯕ ꯃꯇꯝꯗ ꯃꯤꯍꯥꯠꯄꯁꯤ ꯄꯨꯊꯣꯛꯄꯤꯌꯣ꯫ ꯂꯥꯟꯗꯦ ꯍꯥꯏꯕꯅꯦ꯫ ꯃꯤꯗ ꯐꯥꯎ ꯂꯥꯟꯗꯦ ꯃꯃꯥ ꯍꯥꯏꯔꯒꯀꯣ꯫ ꯂꯩꯔꯒꯦꯅ ꯂꯥꯛꯄꯅꯦꯕ꯫ ꯃꯥꯏꯔꯦꯟ ꯈꯣꯡꯉꯝꯃꯦ ꯏꯆꯥꯅ꯫ ꯑꯩꯅ ꯆꯥꯛ ꯊꯣꯡꯕꯗ ꯃꯥꯏꯔꯦꯟ ꯈꯣꯡꯉꯝꯃꯦ꯫ ꯆꯥꯛ ꯂꯣꯏꯔꯒ ꯌꯦꯡꯉꯨꯕꯗ ꯂꯩꯔꯝꯗ꯭ꯔꯦ꯫ ꯀꯅꯥꯅ ꯇꯧꯊꯣꯛꯈ꯭ꯔꯤꯅꯣ ꯈꯪꯍꯧꯗ꯭ꯔꯦꯕ꯫ ꯃꯃꯥꯅ ꯏꯆꯥ ꯁꯦꯟꯅꯍꯧꯗ꯭ꯔꯦ꯫ ꯑꯩ ꯏꯆꯥ ꯁꯦꯟꯅꯍꯧꯗ꯭ꯔꯦ꯫ ꯏꯆꯥ ꯃꯥꯡꯉꯦꯕ꯫ ꯁꯦꯟꯅꯕ ꯉꯝꯍꯧꯗ꯭ꯔꯦ꯫